ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯉꯝꯕ 20ꯁꯨꯕ ꯇꯥꯡꯀꯛ꯫ ꯅꯨꯡꯁꯤꯐꯝ ꯊꯣꯛꯇꯦ, ꯅꯨꯡꯁꯤꯔꯔꯣꯏ, ꯈꯟꯐꯝ ꯊꯣꯛꯇꯦ, ꯃꯥꯒꯤ ꯋꯥꯈꯜ ꯈꯜꯂꯔꯣꯏꯒꯦ, ꯋꯥꯐꯝ ꯊꯣꯛꯇꯦ, ꯃꯥꯒꯤꯗꯃꯛ ꯋꯥꯔꯣꯏꯒꯦ, ꯃꯔꯤ ꯂꯩꯅꯗꯦ ꯃꯥꯒ ꯑꯩꯒ, ꯅꯤꯡꯁꯤꯡꯂꯣꯏꯒꯦ ꯃꯥꯕꯨ꯫ ꯃꯐꯝ ꯍꯥꯡꯗꯦ ꯃꯥꯒꯤꯗꯃꯛ ꯋꯥꯈꯜꯗ, ꯊꯃꯣꯏꯗ, ꯃꯥꯒꯤꯅꯤ ꯍꯥꯏꯅ ꯆꯪꯉꯛꯄ ꯈꯨꯗꯤꯡꯃꯛ ꯂꯣꯏꯅ ꯇꯥꯟꯊꯣꯛꯈꯤꯒꯦ ꯃꯤꯀꯨꯞ ꯑꯃꯗ꯫ ꯋꯥꯈꯜꯗꯤ ꯂꯤꯁꯤꯡꯅꯤ, ꯉꯝꯕ ꯃꯥꯒꯤ ꯋꯥꯈꯜꯗ ꯈꯜꯂꯤꯕ, ꯈꯜꯂꯣꯏ ꯈꯟꯕꯅꯤ ꯁꯅꯥ ꯃꯥꯒꯤ ꯋꯥꯈꯜꯗꯣ꯫ ꯆꯠꯈ꯭ꯔꯦ ꯐꯔꯦ, ꯆꯠꯈ꯭ꯔꯁꯅꯨ, ꯃꯅꯤꯡ ꯇꯝꯈ꯭ꯔꯁꯅꯨ, ꯃꯥꯒꯤ ꯑꯣꯏꯕ ꯉꯝꯖꯕ ꯃꯑꯣꯡꯗ ꯌꯦꯛꯅꯕꯗ ꯃꯥꯅ ꯉꯝꯕ ꯆꯥꯡ ꯎꯠꯂꯝꯃꯦ꯫ ꯊꯃꯣꯏꯗ ꯃꯃꯤ ꯑꯃꯠꯇꯁꯨ ꯇꯥꯗꯕ ꯃꯥꯕꯨ ꯃꯅꯥꯛꯇ ꯊꯝꯕꯒꯤ ꯀꯥꯟꯅꯕ ꯂꯩꯇꯦ, ꯆꯠꯈ꯭ꯔꯁꯅꯨ, ꯀꯧꯔꯔꯣꯏ ꯈꯟꯕꯅꯤ, ꯑꯗꯨꯕꯨ ꯉꯝꯗ꯭ꯔꯦ ꯅꯨꯄꯥꯁꯦ꯫ ꯃꯔꯝ ꯈꯪꯗ ꯁꯅꯥ ꯃꯥꯒꯤ ꯁꯛꯇꯝꯗꯨꯇꯕꯨ ꯋꯥꯈꯜꯗ ꯃꯃꯤ ꯇꯥꯗꯨꯅ ꯂꯩꯈ꯭ꯔꯦ꯫ ꯊꯕꯛ ꯑꯃꯠꯇ ꯅꯦ ꯇꯥꯅ ꯇꯧꯕ ꯉꯝꯗ꯭ꯔꯦ꯫ ꯅꯣꯡ ꯅꯤꯅꯤꯗꯨꯗꯤ ꯃꯥ ꯈꯥꯡꯒꯦ ꯈꯟꯗꯨꯅ ꯈꯥꯡꯕꯅꯤ꯫ ꯑꯗꯨꯕꯨ ꯈꯥꯡꯕ ꯉꯝꯂꯛꯇ꯭ꯔꯦ ꯅꯨꯄꯥꯁꯦ꯫ ꯊꯕꯛ ꯑꯃꯠꯇ ꯊꯋꯥꯏ ꯇꯥꯅ ꯄꯨꯛꯅꯤꯡ ꯆꯪꯅ ꯇꯧꯕ ꯉꯝꯍꯟꯗ꯭ꯔꯦ꯫ ꯆꯠꯈ꯭ꯔꯦꯀꯣ ꯑꯩꯒꯤ ꯅꯥꯛꯇꯒꯤ ꯍꯥꯏꯕ ꯋꯥꯈꯜꯁꯤꯅ ꯑꯗꯨꯃꯛ ꯀꯣꯛꯇꯨꯗ ꯎꯪꯗꯨꯅ ꯂꯩꯔꯦ꯫ ꯇꯣꯝꯊꯤꯟ, ꯇꯝꯕ, ꯌꯨꯝ ꯍꯜꯂꯁꯦ꯫ ꯁ꯭ꯇꯥꯐ ꯃꯌꯥꯝ ꯎꯅꯒꯗꯕ ꯃꯤꯇꯤꯡ ꯑꯃ ꯋꯥꯠꯂꯤꯌꯦ, ꯄꯨꯡꯈꯥꯏꯃꯨꯛꯇ ꯉꯥꯏꯔꯦ꯫ ꯌꯨꯝꯗ ꯑꯊꯨꯕ ꯂꯩꯍꯧꯕ꯭ꯔꯣ, ꯇꯝꯕ? ꯉꯝꯕ ꯈꯨꯗꯥꯡ ꯘꯔꯤꯗꯨ ꯍꯥꯏꯐꯦꯠ ꯊꯥꯡꯒꯠꯇꯨꯅ ꯌꯦꯡꯂꯒ, ꯀꯦꯟꯁꯦꯜ ꯇꯧꯈ꯭ꯔꯣ, ꯀꯣꯟꯅ ꯇꯧꯔꯁꯤ꯫ ꯍꯣꯏ ꯇꯝꯕ, ꯑꯩ ꯄꯥꯎ ꯍꯥꯏꯈ꯭ꯔꯒꯦ꯫ ꯇꯣꯝꯊꯤꯟꯗꯨ ꯐꯣꯟ ꯄꯨꯊꯣꯛꯇꯨꯅ ꯃꯄꯥꯟꯗ ꯂꯩꯍꯧꯕ ꯑꯉꯥꯡꯁꯤꯡꯗ ꯉꯝꯕ ꯊꯣꯔꯛꯑꯅꯤ, ꯒꯥꯔꯤ ꯔꯦꯗꯤ ꯇꯧꯔꯝꯃꯨ ꯍꯥꯏꯅ ꯄꯥꯎ ꯍꯥꯏꯈ꯭ꯔꯦ꯫ ꯁꯣꯝꯗ ꯄ꯭ꯔꯦꯝ ꯍꯣꯏꯗꯨ ꯆꯥ ꯊꯛꯁꯤ ꯍꯥꯏꯗꯨꯅ ꯆꯥꯗꯨ ꯂꯧꯔꯨꯔꯒ ꯊꯝꯕꯗ ꯉꯥꯏꯔꯤꯕꯅꯤ꯫ ꯃꯈꯣꯏꯒꯤ ꯑꯣꯏꯅ ꯇꯣꯉꯥꯟꯅ ꯀꯥ ꯑꯃ ꯊꯝꯕꯅꯤ ꯉꯝꯕꯅ꯫ ꯇꯣꯝꯊꯤꯟꯗꯤ ꯃꯥꯒ ꯔꯨꯝ ꯑꯗꯨꯝ ꯄꯨꯟꯅ ꯂꯩꯕꯅꯤ꯫ ꯑꯇꯩ ꯃꯈꯣꯏꯅ ꯇꯣꯉꯥꯟꯅ ꯔꯨꯝ ꯑꯃꯗ ꯊꯕꯛ ꯄꯤꯔꯒꯅ ꯄꯤꯔꯦ, ꯅꯠꯇ꯭ꯔꯒꯅ ꯃꯈꯣꯏꯒꯤ ꯑꯣꯏꯕ ꯁꯪꯁꯥꯔꯗ ꯑꯗꯨꯃꯛ ꯂꯩꯕꯅꯤ꯫ ꯑꯩ ꯆꯥ ꯊꯛꯄ ꯂꯣꯏꯗ꯭ꯔꯤꯕꯧ ꯍꯧꯒꯠꯄ ꯁꯨꯡꯉꯝ ꯉꯝꯃꯣꯏ꯫ ꯄ꯭ꯔꯦꯝꯗꯨ ꯃꯥꯡꯗ ꯂꯩꯔꯤꯕ ꯆꯥꯗꯨ ꯄꯥꯏꯈꯠꯇꯨꯅ ꯍꯥꯏꯔꯛꯏ꯫ ꯑꯇꯩ ꯃꯌꯥꯝꯗꯨꯗꯤ ꯂꯣꯏꯅ ꯍꯧꯒꯠꯅꯈ꯭ꯔꯕꯅꯤ꯫ ꯐꯥꯏꯔꯦꯟꯅ ꯏꯁꯨꯛ ꯁꯨꯛꯇꯣꯛꯇꯨꯅ ꯌꯦꯡꯂꯒ, ꯃꯇꯥꯡ ꯌꯥꯝ ꯆꯥꯗꯦꯀꯣ ꯅꯪꯒꯤꯗꯣ꯫ ꯑꯩꯅ ꯆꯥ ꯒ꯭ꯂꯥꯁ ꯑꯝꯇꯪ ꯊꯛꯑꯝꯗꯥꯏꯁꯤꯗ ꯅꯠꯇ꯭ꯔꯗꯤ ꯃꯥ ꯆꯠꯇꯕ ꯏꯌꯥꯃꯛ ꯌꯥꯗ꯭ꯔꯕ ꯍꯥꯏꯕꯅꯤꯗ꯫ ꯑꯩꯗꯤ ꯑꯩ ꯆꯥ ꯁꯔꯨꯛꯁꯦ ꯂꯣꯏꯗ꯭ꯔꯤꯐꯥꯎꯗ ꯁꯨꯡꯍꯧ ꯍꯧꯒꯠꯂꯣꯏ ꯍꯥꯏꯁꯤꯅꯤ꯫ ꯁꯨꯡꯉꯝ ꯉꯝꯃꯣꯏ ꯑꯩꯗꯤ꯫ ꯑꯁ, ꯅꯪ ꯀꯥꯔꯟꯗꯣ ꯀꯣꯜꯂꯣ, ꯑꯝꯇ ꯍꯧꯒꯠꯂꯣ, ꯗꯝꯕ ꯂꯥꯛꯄꯅ ꯍꯥꯜꯂꯅꯤ ꯍꯥꯏꯕꯅꯦ꯫ ꯂꯥꯛꯅꯤꯡ ꯂꯥꯛꯁꯅꯨ, ꯃꯥꯕꯨ ꯉꯁꯥꯏ ꯃꯤꯇꯤꯡ ꯂꯩ, ꯄꯨꯡ ꯑꯗꯨꯛꯇ ꯍꯟꯅꯤ ꯀꯥꯏꯅ ꯃꯌꯥꯝ ꯑꯃ ꯍꯥꯏꯈꯤꯗꯥꯏꯅꯦ? ꯁꯤꯗꯩ ꯍꯜꯂꯒ ꯑꯗꯨꯗ ꯆꯠꯄ, ꯑꯗꯥꯗ ꯆꯠꯄ ꯃꯌꯥꯝ ꯑꯃ ꯉꯁꯥꯏ ꯉꯥꯡꯅꯈꯤꯗꯥꯏꯅꯦ, ꯃꯥꯏ ꯁꯤꯠꯇꯕ ꯇꯣꯝꯊꯤꯟ ꯍꯥꯏꯗꯨꯅ? ꯑꯩꯗꯤ ꯉꯁꯥꯏ ꯍꯥꯏꯈꯤꯕ ꯄꯨꯡꯗꯨ ꯌꯧꯗ꯭ꯔꯤꯐꯥꯎꯗ ꯆꯠꯂꯣꯏ, ꯆꯥ ꯊꯛꯈꯤꯅꯤ, ꯋꯥ ꯂꯣꯏꯔꯦ꯫ ꯀꯩ ꯆꯥꯟꯅꯔꯤꯒꯦ ꯅꯪ ꯇꯧꯔꯤꯕ ꯃꯔꯩꯗꯨꯕꯣ? ꯌꯥꯝ ꯆꯥꯟꯅꯔꯤ꯫ ꯃꯇꯨꯁꯨ ꯂꯩꯇꯕ ꯃꯌꯨꯝꯗꯨꯗ ꯀꯩꯗꯧꯕ ꯆꯠꯅꯤꯡꯉꯤꯅꯣ? ꯅꯍꯥꯟꯈꯩ ꯂꯩꯔꯤꯉꯩꯗꯅ ꯅꯣꯡꯉꯥꯟꯕꯗꯒꯤ ꯅꯨꯃꯤꯠ ꯇꯥꯕ ꯐꯥꯎꯕ ꯍꯟꯅ ꯌꯦꯡꯗꯈꯩ ꯂꯪꯊꯣꯛꯇꯅ ꯊꯝꯃꯒ ꯂꯥꯛꯇ ꯉꯥꯏꯔꯤ, ꯑꯃꯨꯛ ꯆꯠꯂꯁꯤ ꯀꯥꯏꯅ꯫ ꯑꯩꯗꯤ ꯁꯨꯡꯉꯝ ꯉꯝꯃꯣꯏ ꯍꯥꯏꯔꯤꯌꯦ꯫ ꯑꯣ, ꯂꯩꯍꯧꯔꯒꯦ ꯍꯥꯏꯕ꯭ꯔꯣ ꯅꯪꯒꯤꯁꯦ? ꯂꯨꯄꯥ 50 ꯄꯤꯔꯝꯃꯣ, ꯚꯔꯥ ꯌꯥꯎꯗꯦ꯫ ꯈꯨꯖꯦꯞꯁꯤꯅꯦ ꯌꯥꯟꯁꯤꯜꯂꯛꯇꯅꯅꯦ ꯏꯕꯣ, ꯅꯪ ꯑꯃ ꯅꯥꯇꯩ ꯑꯃ ꯆꯥꯔꯣꯏꯍꯦ꯫ ꯅꯪꯁꯦ ꯑꯩ ꯆꯥ ꯄꯥꯏꯔꯤ꯫ ꯅꯪꯅ ꯈꯨꯖꯦꯞꯅ ꯋꯥꯏꯁꯤꯜꯂꯛꯄꯗꯣ ꯃꯤꯠꯀꯁꯦ ꯇꯒꯨꯠ ꯇꯒꯨꯠ ꯄꯥꯡꯂꯒ ꯌꯦꯡ ꯂꯩꯅꯤ ꯈꯜꯂꯤꯔꯕ? ꯇꯧꯅꯨꯍꯦ ꯏꯕꯣ꯫ ꯅꯪꯅ ꯑꯃꯨꯛ ꯌꯥꯅꯕ ꯍꯣꯠꯅꯔꯤꯉꯩꯗ ꯑꯩꯅꯅꯦ ꯇꯔꯨꯔꯛ ꯇꯔꯦꯠꯂꯛꯇꯤ ꯅꯞꯁꯤꯜꯂꯛꯄ ꯌꯥꯝ ꯂꯦꯝ ꯄꯥꯅ ꯀꯣꯟꯅꯩꯀꯣ꯫ ꯀꯥꯔꯟꯁꯦ ꯑꯗꯨꯝ ꯉꯥꯡꯗꯅ ꯂꯩꯔꯤꯁꯦ ꯀꯩꯅꯣ ꯍꯥꯏꯕꯅꯤꯗ꯫ ꯗꯝꯕꯒꯤ ꯒꯥꯔꯤꯗꯣ ꯅꯪꯅꯅꯦ ꯍꯥꯏꯕꯅꯦ ꯊꯧꯔꯤꯁꯦ꯫ ꯅꯣꯏ ꯀꯅꯥꯅꯣꯝ ꯊꯧꯔ ꯆꯠꯈ꯭ꯔꯣ꯫ ꯑꯩ ꯒꯥꯔꯤ ꯚꯔꯥ ꯑꯣꯏꯅꯕ ꯂꯨꯄꯥ 50 ꯄꯤꯔꯝꯃꯣ ꯌꯥꯔꯦ꯫ ꯑꯍꯦꯟꯕꯒ ꯑꯝꯇ ꯍꯥꯏꯖꯔꯔꯣꯏ꯫ ꯃꯈꯨꯠ ꯅꯥꯝꯃꯅ ꯄꯥꯏꯔꯤꯕ ꯆꯥꯗꯨ ꯃꯆꯤꯟꯅ ꯊꯥꯡꯒꯠꯇꯨꯅ ꯁꯤꯞ ꯑꯃ ꯆꯤꯡꯂꯒ ꯃꯈꯨꯠ ꯅꯥꯝꯃꯅ ꯇꯤꯡꯊꯣꯛꯇꯨꯅ ꯂꯦꯞꯂꯤꯕ ꯐꯥꯏꯔꯦꯜꯗ ꯁꯦꯟꯗꯨ ꯄꯤꯔꯝꯃꯣ ꯍꯥꯏꯕꯒꯤ ꯃꯑꯣꯡꯗ ꯅꯤꯔꯛꯏ꯫ ꯌꯥꯔꯦ, ꯄꯤꯔꯛꯑꯣ꯫ ꯃꯃꯤꯠꯇꯨ ꯅꯣꯟꯈꯠꯇꯨꯅ ꯌꯦꯡꯉꯛꯄꯗ ꯉꯝꯕꯅ ꯃꯉꯣꯟꯗ ꯁꯨꯛꯇꯨꯅ ꯃꯥꯕꯨ ꯌꯦꯡꯗꯨꯅ ꯂꯦꯞꯂꯝꯕꯗꯨ ꯎꯕꯗ ꯄ꯭ꯔꯦꯝ ꯆꯥ ꯄꯥꯏꯔꯤ ꯍꯥꯏꯕ ꯀꯥꯎꯗꯨꯅ ꯐꯠ ꯂꯦꯞꯈꯠꯂꯛꯄꯗ ꯆꯥꯗꯨ ꯃꯈꯥꯗ ꯇꯥꯔꯦ꯫ ꯃꯥꯒꯤ ꯈꯣꯡꯎꯞ ꯃꯊꯛꯇꯨꯗ ꯂꯣꯏꯅ ꯍꯩꯖꯤꯜꯂꯦ꯫ ꯆꯥ ꯑꯁꯥꯕꯗꯨꯅ ꯍꯩꯖꯤꯟꯕꯗꯨ ꯁꯥꯕꯒ ꯄꯣꯛꯇꯦ, ꯆꯞ ꯌꯨꯡꯅ ꯑꯗꯨꯝ ꯂꯦꯞꯇꯨꯅ ꯂꯩ꯫ ꯉꯝꯕꯒꯤ ꯃꯅꯤꯡꯗ ꯂꯦꯞꯂꯤꯕ ꯇꯣꯝꯊꯤꯟꯅ ꯑꯔꯩꯕ ꯃꯈꯩ ꯁꯨꯛꯇꯨꯅ ꯐꯨꯔꯒꯦ ꯆꯩꯔꯒꯦ ꯍꯥꯏꯕꯒꯤ ꯃꯑꯣꯡꯗ ꯃꯉꯣꯟꯗ ꯌꯦꯡꯉꯝꯕꯗꯨ ꯎꯕꯗ ꯄ꯭ꯔꯦꯝ ꯃꯃꯤꯠꯇꯨ ꯐꯠ ꯐꯠ ꯀꯨꯞꯇꯨꯅ ꯉꯝꯕꯗ ꯌꯦꯡꯂꯛꯏ꯫ ꯗꯝꯕ, ꯊꯣꯛꯑꯒꯦꯅ ꯇꯧꯔꯝꯕꯅꯤ꯫ ꯑꯗꯨꯗ ꯐꯥꯏꯔꯦꯜꯅ ꯉꯥꯏꯍꯥꯛ ꯋꯥꯠꯂꯝꯈꯤꯅꯤ ꯍꯥꯏꯕꯗꯨꯗ ꯉꯥꯏꯍꯥꯛ ꯁꯨꯝ ꯐꯝꯃꯒ ꯁꯨꯝ ꯂꯩꯔꯝꯕꯅꯤ꯫ ꯆꯥ ꯒ꯭ꯂꯥꯁ ꯀꯌꯥ ꯊꯛꯈꯤꯒꯦ ꯍꯥꯏꯕꯅꯣ ꯅꯪ? ꯃꯥꯒꯤ ꯍꯧꯅꯕꯤ ꯏꯁꯨꯛ ꯁꯨꯛꯅ ꯍꯥꯏꯔꯛꯄ ꯋꯥꯗꯨꯗ ꯄ꯭ꯔꯦꯝ ꯁꯥꯎꯗꯨꯅ ꯍꯥꯏꯔꯛꯏꯕꯤ ꯅꯤꯡꯗꯨꯅ ꯂꯋꯥꯏ ꯁꯥꯠꯈ꯭ꯔꯦ꯫ ꯐꯠ ꯈꯨꯝꯃꯛꯏ ꯇꯍꯥ ꯇꯍꯥ꯫ ꯑꯩ ꯄꯨꯟꯁꯤꯒꯤ ꯆꯥ ꯊꯛꯆꯔꯔꯣꯏ꯫ ꯑꯩ ꯆꯥ ꯍꯦꯟꯖꯔꯦ꯫ ꯑꯁꯦꯡꯕ, ꯕꯥꯏ ꯒꯣꯗ꯫ ꯉꯥꯏꯍꯥꯛ ꯉꯥꯏꯈꯣ ꯍꯥꯏꯕ꯭ꯔꯣ? ꯊꯣꯛꯑꯒꯦ ꯗꯝꯕ, ꯀꯨꯏꯔꯣꯏ, ꯐꯠ ꯊꯧꯗꯣꯛꯑꯝꯃꯒꯦ꯫ ꯄ꯭ꯔꯦꯝꯗꯨ ꯉꯝꯕꯗ ꯀꯤꯅ ꯍꯥꯏꯐꯦꯠ ꯌꯦꯡꯂꯝꯂꯒ ꯃꯄꯥꯟꯗ ꯆꯦꯟꯊꯣꯛꯈ꯭ꯔꯦ꯫ ꯉꯝꯕ ꯃꯁꯥꯗꯨ ꯇꯞꯅ ꯂꯩꯊꯣꯔꯛꯇꯨꯅ ꯃꯐꯝꯗꯨꯗꯒꯤ ꯊꯣꯔꯛꯏ꯫ ꯌꯨꯝ ꯂꯥꯛꯄꯒꯤ ꯂꯝꯕꯤꯗ ꯒꯥꯔꯤꯗꯣ ꯁꯨꯝ ꯊꯧꯔꯛꯄꯗ ꯉꯝꯕꯅ ꯗ꯭ꯔꯥꯏꯚꯔ ꯑꯣꯏꯔꯤꯕ ꯄ꯭ꯔꯦꯝ ꯇꯥꯅꯕ ꯍꯥꯏꯔꯛꯏ꯫ "ꯍꯣꯇꯦꯜ ꯑꯃꯒꯤ ꯃꯃꯥꯡꯗ ꯈꯥꯝꯃꯨ꯫" ꯄ꯭ꯔꯦꯝꯁꯨ ꯋꯥ ꯉꯥꯡꯗꯦ, ꯍꯥꯏꯔꯤꯕꯗꯨꯃꯛ ꯇꯧꯏ꯫ ꯃꯇꯨꯡ ꯏꯜꯂꯛꯄ ꯒꯥꯔꯤꯁꯤꯡꯁꯨ ꯃꯔꯤ ꯃꯔꯤ ꯈꯥꯝꯃꯤ꯫ ꯀꯅꯥꯁꯨ ꯀꯨꯝꯗ꯭ꯔꯤꯉꯩ ꯉꯝꯕꯅ ꯍꯥꯏꯔꯛꯏ꯫ "ꯍꯣꯇꯦꯜꯁꯤꯗ ꯅꯣꯏ ꯀꯩ ꯀꯩꯅꯣ ꯆꯥꯔꯝꯃꯣ, ꯑꯩ ꯊꯕꯛ ꯑꯃ ꯆꯠꯂꯨꯒꯦ, ꯀꯨꯝꯃꯣ꯫" ꯇꯣꯡꯉꯤꯕ ꯇꯣꯝꯊꯤꯟꯒ ꯄ꯭ꯔꯦꯝꯒꯗꯨ ꯉꯛꯅ ꯉꯝꯕꯗ ꯌꯦꯡꯂꯛꯏ꯫ ꯉꯝꯕ ꯒꯥꯔꯤꯒꯤ ꯊꯣꯡꯗꯨ ꯍꯥꯡꯗꯨꯅ ꯀꯨꯝꯃꯤ꯫ ꯉꯝꯕꯅ ꯀꯨꯝꯈꯤꯕꯗꯨꯗ ꯑꯅꯤꯗꯨꯁꯨ ꯀꯨꯝꯊꯔꯛꯏ꯫ ꯉꯝꯕ ꯃꯅꯤꯡꯒꯤ ꯄꯣꯀꯦꯠꯇ ꯍꯥꯞꯂꯤꯕ ꯋꯥꯂꯦꯠꯇꯨ ꯂꯧꯊꯣꯛꯇꯨꯅ 500 ꯆꯞꯄꯤ ꯈꯔ ꯂꯧꯊꯣꯛꯇꯨꯅ ꯇꯣꯝꯊꯤꯟꯗ ꯄꯤꯔꯛꯏ꯫ ꯑꯗꯨꯒ ꯄ꯭ꯔꯦꯝꯒꯤ ꯃꯈꯨꯠꯇꯒꯤ ꯒꯥꯔꯤ ꯁꯣꯗꯨ ꯂꯧꯅ ꯂꯧꯅ ꯍꯥꯏꯔꯛꯏ꯫ "20 ꯃꯤꯅꯤꯠꯁ ꯐꯥꯎꯒꯤ ꯃꯅꯨꯡꯗ ꯑꯩ ꯂꯥꯛꯇ꯭ꯔꯒꯗꯤ ꯅꯣꯏ ꯌꯨꯝꯗ ꯍꯜꯂꯝꯃꯣ꯫" ꯋꯥꯗꯨ ꯍꯥꯏꯔꯝꯂꯒ ꯒꯥꯔꯤꯗꯨ ꯊꯧꯗꯨꯅ ꯆꯠꯈ꯭ꯔꯦ꯫ ꯉꯝꯕꯅ ꯍꯦꯛ ꯆꯠꯈꯤꯕꯒ ꯄ꯭ꯔꯦꯝꯗꯨ ꯁꯣꯔ ꯁꯥꯡꯅ ꯍꯣꯟꯗꯣꯛꯂꯒ ꯍꯥꯏꯔꯛꯏ꯫ "ꯃꯍꯥꯛ ꯀꯪꯁꯥ ꯍꯥꯏꯕ ꯕꯦꯠꯇꯨꯅꯤ ꯃꯁꯤꯒꯤ ꯅꯨꯄꯥꯁꯦ꯫" ꯇꯣꯝꯊꯤꯟꯗꯨ ꯄ꯭ꯔꯦꯝꯗ ꯌꯦꯡꯗꯨꯅ ꯃꯈꯨꯠꯅ ꯂꯨꯈꯝꯗ ꯍꯥꯏꯐꯦꯠ ꯊꯥꯔꯒ, "ꯅꯆꯤꯟꯗꯣ ꯅꯪ ꯑꯃ ꯑꯩꯅ ꯁꯨꯒꯥꯏꯕ ꯁꯣꯏꯗ꯭ꯔꯕꯅꯤ꯫ ꯑꯉꯥꯡꯁꯤꯡ ꯀꯧꯔꯛꯑꯣ꯫ ꯂꯨꯈꯝꯗ ꯊꯥꯔꯛꯀꯅꯨ, ꯄꯥꯈꯪ ꯑꯔꯤꯕ꯫ ꯄꯣꯁꯀ ꯂꯣꯏꯅ ꯀꯥꯏꯕ ꯇꯥꯔꯦ ꯇꯧꯔꯤꯁꯤ꯫ ꯁꯣꯏꯔꯣꯏꯁꯦ ꯏꯕꯣ ꯅꯪ꯫ ꯑꯁꯤꯒꯤ ꯀꯪꯁꯥ ꯃꯥꯟꯕ ꯕꯦꯠꯁꯤꯅ ꯆꯠꯂꯤꯁꯤꯕꯨ ꯀꯥꯏꯗꯅꯣ? ꯅꯪꯉꯣꯟꯗ ꯍꯥꯏꯔꯝꯕ꯭ꯔꯣ ꯁꯤꯗ ꯆꯠꯀꯅꯤꯅ? ꯍꯥꯏꯔꯝꯗꯦꯅ꯫ ꯆꯞ ꯃꯥꯟꯅꯩ, ꯑꯩꯉꯣꯟꯗꯁꯨ ꯍꯥꯏꯔꯝꯗꯦ꯫ ꯃꯁꯤ ꯐꯥꯅ ꯄꯨꯅꯕ ꯌꯥꯔꯣꯏꯗꯧꯔꯤ꯫ ꯑꯇꯣꯝꯕꯤ ꯎꯅꯕ ꯆꯠꯂꯤꯔꯥ ꯈꯪꯗꯦꯅꯦ ꯇꯧꯔꯤꯁꯦ꯫ ꯄ꯭ꯔꯦꯝ, ꯅꯪ ꯅꯆꯤꯟꯗꯣ ꯑꯩꯅ ꯁ꯭ꯇꯦꯄ꯭ꯂꯔ ꯑꯃ ꯇꯧꯔꯒ ꯆꯞꯁꯤꯜꯂꯗꯤ ꯅꯪ ꯋꯥ ꯉꯥꯡꯉꯣꯏꯅꯦꯀꯣ? ꯋꯥ ꯉꯥꯡꯗꯕꯗꯤ ꯀꯩꯁꯨ ꯀꯥꯏꯗꯦ꯫ ꯑꯩꯗꯤ ꯇꯨꯝꯕꯗ ꯆꯤꯟꯗꯒꯤ ꯁꯣꯔ ꯍꯣꯜꯂꯤ꯫ ꯆꯤꯟ ꯐꯥꯖꯤꯜꯂꯗꯤ ꯑꯩ ꯁꯤꯅꯤ, ꯁꯣꯔ ꯍꯣꯟꯕ ꯌꯥꯗꯗꯅ꯫ ꯑꯗꯨꯅ ꯌꯥꯔꯣꯏ꯫ ꯆꯤꯟꯗ ꯊꯥꯔꯗꯤꯅꯦ, ꯁꯦꯀꯦꯟ ꯐꯥꯔꯣꯏ, ꯃꯌꯣꯟ ꯐꯠ ꯆꯣꯡꯉꯛꯀꯅꯤ ꯅꯪꯒꯤꯗꯣ, ꯑꯩ ꯈꯪꯉꯤ꯫ ꯈꯪꯒꯟꯈꯤꯕꯁꯤꯅ ꯅꯪꯅ ꯃꯔꯣꯜ ꯑꯃ꯫ ꯉꯥꯡꯅ ꯉꯥꯡꯅ ꯍꯣꯇꯦꯜ ꯑꯗꯣꯝꯗ ꯆꯪꯈ꯭ꯔꯦ, ꯃꯌꯥꯝꯗꯨ ꯃꯔꯤ ꯃꯔꯤ ꯇꯧꯗꯨꯅ꯫ ꯁꯣꯝꯗꯅ ꯉꯝꯕ ꯒꯥꯔꯤꯗꯨ ꯆꯨꯝꯗ꯭ꯔꯤꯡ ꯊꯧꯗꯨꯅ ꯁꯅꯥꯒꯤ ꯌꯨꯝꯗ ꯂꯥꯛꯏ꯫ ꯇꯁꯦꯡꯅ ꯋꯥꯈꯜꯗꯨ ꯂꯩꯇꯥꯎ ꯍꯥꯏꯕ ꯌꯥꯗ꯭ꯔꯕꯅꯤ꯫ ꯒꯥꯔꯤꯗꯨ ꯒꯦꯠꯇꯨꯗ ꯈꯥꯝꯗꯨꯅ ꯊꯅꯝꯂꯒ ꯃꯅꯨꯡꯗ ꯃꯈꯣꯡꯅ ꯆꯪꯉꯛꯏ꯫ ꯌꯨꯝꯗꯨ ꯀꯣꯏꯅ ꯑꯃꯨꯛꯇꯪ ꯌꯦꯡꯂꯒ ꯈꯣꯟꯗꯨ ꯀꯟꯇꯛꯅ ꯀꯧꯏ꯫ "ꯃꯤ ꯂꯩꯕ꯭ꯔꯣ? ꯀꯅꯥ ꯀꯅꯥ ꯂꯩꯒꯦ?" ꯑꯁꯨꯝꯅ ꯑꯃꯨꯛꯇ ꯆꯪꯗ꯭ꯔꯤꯕꯅꯤ ꯃꯤꯒꯤ ꯌꯨꯝꯗ꯫ ꯑꯁꯨꯝꯅ ꯌꯨꯝ ꯑꯃꯗ ꯆꯪꯉꯛꯇꯨꯅ ꯃꯤꯕꯨ ꯀꯧꯕ ꯃꯄꯨꯟꯁꯤꯗ ꯇꯧꯔꯛꯄ ꯊꯕꯛ ꯅꯠꯇꯦ꯫ ꯃꯥꯕꯨ ꯑꯣꯛꯀꯗꯕꯒꯤ ꯉꯥꯏꯗꯨꯅ ꯂꯩꯔꯝꯕ ꯅꯠꯇ꯭ꯔꯒ ꯃꯥꯅ ꯐꯝꯗꯨꯅ ꯉꯥꯏꯕ, ꯍꯥꯏꯐꯝ ꯊꯣꯛꯄ ꯋꯥꯍꯩ ꯈꯔ ꯍꯥꯏꯅꯕ ꯅꯠꯇꯅ ꯑꯇꯣꯞꯄ ꯑꯟꯅꯦꯁꯦꯁꯔꯤꯗ ꯋꯥ ꯉꯥꯡꯕ ꯃꯤ ꯅꯠꯇꯦ꯫ ꯑꯗꯨꯕꯨ ꯉꯁꯤꯗꯤ ꯇꯧꯔꯦ, ꯄꯨꯟꯁꯤꯒꯤ ꯑꯃꯨꯛꯇ ꯇꯧꯔꯛꯇꯕ ꯊꯕꯛ ꯑꯃ꯫ ꯑꯃꯨꯛ ꯀꯧꯕꯗꯨꯗ ꯇꯥꯗ ꯇꯥꯗ꯭ꯔꯕꯗꯤ ꯃꯅꯨꯡꯗ ꯍꯦꯛꯇ ꯆꯪꯂꯒꯦ ꯍꯥꯏꯅ ꯋꯥꯈꯜꯗ ꯈꯟꯕꯅꯤ, ꯑꯗꯨꯕꯨ ꯄ꯭ꯔꯤꯌꯥꯅ ꯊꯣꯔꯛꯇꯨꯅ ꯍꯪꯂꯕꯗꯨꯅ ꯑꯗꯨꯃꯛꯇꯤ ꯇꯧꯍꯧꯗ꯭ꯔꯦ꯫ "ꯍꯩꯃꯥ, ꯏꯕꯨꯡꯉꯣ ꯅꯪ ꯂꯥꯛꯏꯔꯣ? ꯆꯪꯉꯣ, ꯆꯪꯉꯣ꯫" ꯅꯣꯛꯃꯤ ꯅꯣꯛꯃꯤ ꯃꯌꯥꯅ ꯂꯥꯛꯄꯗ ꯍꯔꯥꯎꯅ ꯀꯧꯁꯤꯜꯂꯛꯏ꯫ ꯉꯝꯕ ꯈꯖꯤꯛ ꯃꯆꯤꯟꯗꯨ ꯂꯦꯡꯗꯨꯅ ꯅꯣꯛꯅꯤꯡꯗꯕ ꯃꯤꯅꯣꯛ ꯑꯃ ꯃꯥꯏꯊꯣꯡꯗ ꯇꯣꯡꯍꯟꯗꯨꯅ ꯈꯨꯝꯃꯤ꯫ "ꯍꯣꯏ, ꯏꯃꯥ꯫" ꯃꯃꯥ ꯅꯠꯇꯕ ꯑꯇꯣꯞꯄ ꯅꯨꯄꯤ ꯑꯃꯠꯇꯗ ꯉꯁꯤ ꯐꯥꯎꯕ ꯏꯃꯥ ꯍꯥꯏꯕ ꯃꯤꯡꯒꯧ ꯁꯤꯖꯤꯟꯅꯈꯤꯕ ꯂꯩꯇ꯭ꯔꯤ꯫ ꯃꯉꯣꯟꯗꯒꯤ ꯐꯅ ꯍꯟꯕ ꯑꯣꯏꯔꯕꯁꯨ ꯉꯝꯍꯥꯏ ꯇꯧꯗꯨꯅ ꯉꯥꯡꯕ ꯉꯥꯛꯇꯅꯤ꯫ ꯆꯞ ꯃꯥꯟꯅꯅ ꯃꯄꯥ ꯅꯠꯇꯕ ꯑꯇꯣꯞꯄꯗ ꯃꯤꯡꯒꯧ ꯑꯗꯨ ꯁꯤꯖꯤꯟꯅꯈꯤꯕ ꯂꯩꯇ꯭ꯔꯤ꯫ ꯃꯄꯨꯟꯁꯤꯒꯤ ꯑꯍꯥꯟꯕ ꯑꯣꯏꯅ ꯊꯕꯛ ꯃꯌꯥꯝ ꯑꯃ ꯇꯧꯔꯤ ꯉꯁꯤꯗꯤ ꯅꯨꯄꯥꯁꯤ꯫ ꯉꯝꯕ ꯈꯣꯡꯎꯞꯅꯦ ꯀꯩꯅꯦ ꯃꯅꯨꯡꯗ ꯑꯗꯨꯝ ꯆꯪꯂꯛꯏ꯫ ꯄ꯭ꯔꯤꯌꯥꯅ ꯃꯥꯡ ꯊꯥꯗꯨꯅ ꯃꯅꯨꯡꯗ ꯄꯨꯟꯅ ꯆꯪꯃꯤꯟꯅꯔꯛꯏ꯫ ꯁꯣꯐꯥ ꯊꯥꯕ ꯀꯥꯗꯨꯗ ꯄꯨꯁꯤꯟꯗꯨꯅ ꯐꯝꯍꯜꯂꯒ ꯍꯥꯏꯔꯛꯏ, "ꯅꯄꯥ ꯆꯥꯛ ꯆꯥꯍꯧꯕꯅꯤ, ꯏꯃꯥ ꯀꯧꯔꯨꯒꯦ, ꯉꯥꯏꯍꯥꯛ ꯐꯝꯃꯝꯃꯨꯀꯣ꯫" "ꯀꯩꯅꯣꯅꯦ ꯏꯃꯥ, ꯆꯥꯛꯇꯣ ꯑꯗꯨꯝ ꯆꯥꯍꯜꯂꯣ, ꯑꯩ ꯃꯥꯒ ꯑꯣꯏꯅ ꯑꯝꯇ ꯎꯅꯒꯦ꯫" "ꯏꯕꯦꯝꯃꯗꯤ ꯃꯥꯒꯤ ꯀꯥꯗ ꯃꯕꯨꯡꯒ ꯂꯩꯍꯧꯕꯅꯤ꯫ ꯑꯗꯨ ꯑꯣꯏꯔꯒꯅ ꯅꯄꯥꯅ ꯆꯥꯛ ꯆꯥꯔꯤꯉꯩ ꯃꯊꯛꯇꯅꯦ, ꯅꯕꯥꯏꯒ ꯅꯈꯣꯏ ꯇꯧꯔꯒ ꯋꯥꯔꯤ ꯑꯣꯏꯅ ꯁꯥꯒꯦ ꯍꯥꯏꯔꯒ ꯁꯥꯔꯨꯔꯣ꯫" "ꯍꯣꯏ, ꯑꯗꯨꯃꯥꯏꯅ ꯑꯣꯏꯅ ꯇꯧꯔꯒꯦ꯫" "ꯃꯊꯛꯀꯤ ꯁ꯭ꯇꯦꯌꯔꯒꯤꯅꯦ, ꯌꯦꯠꯂꯣꯝ ꯊꯪꯕꯗ ꯂꯩꯔꯤꯕ ꯑꯍꯥꯟꯕ ꯊꯣꯡꯗꯣ, ꯑꯗꯨ ꯏꯕꯦꯝꯃꯒꯤꯅꯤ꯫ ꯑꯗꯨꯗ ꯑꯗꯨꯝ ꯆꯪꯉꯨ꯫ ꯌꯥꯔꯗ꯭ꯔꯣ ꯅꯪꯕꯣ?" "ꯌꯥꯔꯅꯤ꯫" "ꯐꯔꯦ, ꯐꯔꯦ, ꯑꯩꯁꯨ ꯅꯄꯥꯗꯅꯦ ꯅꯪ ꯂꯥꯛꯏ ꯍꯥꯏꯗꯨꯅ ꯄꯥꯎ ꯄꯤꯔꯨꯒꯦ꯫" ꯉꯝꯕ ꯃꯊꯛꯇ ꯀꯥꯈꯠꯂꯛꯏ꯫ ꯄ꯭ꯔꯤꯌꯥꯅ ꯇꯥꯛꯂꯛꯄꯒꯤ ꯃꯇꯨꯡ ꯏꯟꯅ ꯑꯍꯥꯟꯕ ꯊꯣꯡꯗꯨꯒꯤ ꯊꯣꯡꯖꯤꯟꯗ ꯉꯥꯏꯍꯥꯛ ꯂꯦꯞꯄꯤ꯫ ꯃꯅꯨꯡꯗ ꯉꯥꯡꯅꯕꯗꯨ ꯃꯌꯦꯛꯇꯤ ꯁꯦꯡꯐꯥꯠꯇꯅ ꯈꯖꯤꯛ ꯈꯖꯤꯛ ꯇꯥꯏ ꯉꯝꯕ꯫ ꯃꯥꯒꯤ ꯌꯨꯝꯗ ꯂꯩꯅꯤꯡꯗ꯭ꯔꯦ, ꯃꯐꯝꯁꯤꯗ ꯂꯩꯔꯒꯦ ꯍꯥꯏꯗꯅ ꯁꯅꯥꯅ ꯇꯠꯇꯅ ꯍꯥꯏꯕꯗꯨ ꯇꯥꯔꯒ ꯉꯝꯕ ꯈꯣꯏꯁꯥꯎꯅꯕ ꯐꯥꯎꯔꯛꯏ꯫ ꯊꯣꯡꯗꯨ ꯐꯠ ꯏꯟꯗꯨꯅ ꯍꯥꯡꯂꯒ ꯃꯅꯨꯡꯗ ꯆꯪꯉꯛꯄꯗ ꯃꯆꯤꯟ ꯃꯧꯄ꯭ꯋꯥ ꯑꯅꯤꯅ ꯃꯉꯣꯟꯗ ꯉꯛꯅ ꯌꯦꯡꯂꯛꯄꯗꯨ ꯎꯕꯗ ꯏꯁꯨꯛ ꯁꯨꯛꯅ ꯌꯦꯡꯂꯤꯕ ꯃꯤꯠ ꯑꯅꯤꯅ ꯃꯁꯥ ꯃꯊꯟꯇ ꯃꯈꯣꯡꯗꯒꯤ ꯑꯃꯨꯛꯇꯪ ꯌꯦꯡꯈꯠꯂꯤ꯫ ꯑꯅꯤꯗꯨꯗ ꯌꯦꯡꯗꯨꯅ ꯄꯤꯁꯨꯝ ꯅꯥꯝꯃ ꯏꯟꯈꯠꯂꯒ ꯀꯩꯅꯣ ꯌꯦꯡꯉꯤꯗꯣ ꯍꯥꯏꯕꯒꯤ ꯃꯑꯣꯡꯗ ꯌꯦꯡꯉꯛꯏ꯫ ꯕ꯭ꯔꯦꯗꯦꯟꯗꯤ ꯉꯝꯕꯒꯤ ꯃꯤꯠꯌꯦꯡꯗꯨꯗ ꯒ꯭ꯌꯥꯟ ꯈꯪꯇꯥ ꯇꯥꯏ꯫ ꯐꯠ ꯃꯃꯥꯏꯗꯨ ꯂꯩꯁꯤꯟꯗꯨꯅ ꯃꯆꯟꯗ ꯌꯦꯡꯂꯛꯏ꯫ ꯁꯅꯥꯅ ꯉꯛꯅ ꯉꯝꯕꯗ ꯌꯦꯡꯉꯤ, ꯄꯨꯔꯥ ꯁꯪꯁꯥꯔ ꯑꯃꯗ ꯃꯁꯥꯗꯨ ꯂꯩꯗꯨꯅ꯫ ꯉꯝꯕ ꯀꯣꯛ ꯀꯣꯛ ꯂꯥꯎꯅ ꯃꯈꯣꯡꯗꯨ ꯊꯥꯡꯗꯨꯅ ꯑꯅꯤꯗꯨꯒꯤ ꯃꯅꯥꯛꯇ ꯆꯪꯁꯤꯜꯂꯛꯏ꯫ ꯑꯅꯤꯗꯨꯒꯤ ꯃꯥꯡꯗ ꯆꯞ ꯂꯦꯞꯇꯨꯅ ꯃꯃꯤꯠꯇꯨꯅ ꯕ꯭ꯔꯦꯗꯟꯗ ꯌꯦꯡꯗꯨꯅ ꯍꯥꯏꯔꯛꯏ꯫ "ꯏꯕꯥꯏ, ꯑꯩ ꯃꯥꯒ ꯋꯥꯔꯤ ꯑꯝꯇ ꯁꯥꯟꯅꯒꯦ꯫ ꯏꯕꯥꯏ ꯃꯄꯥꯟꯗ ꯉꯥꯏꯍꯥꯛ ꯊꯣꯛꯄ ꯌꯥꯒꯗ꯭ꯔꯥ?" ꯕ꯭ꯔꯦꯗꯟꯗꯨ ꯋꯥꯒ ꯉꯥꯡꯖꯗ꯭ꯔꯦ꯫ ꯍꯧꯒꯠꯇꯨꯅ ꯃꯆꯟꯗ ꯑꯃꯨꯛꯇꯪ ꯌꯦꯡꯂꯝꯂꯒ ꯃꯄꯥꯟꯗ ꯊꯣꯛꯈ꯭ꯔꯦ꯫ ꯕ꯭ꯔꯦꯗꯟꯅ ꯊꯣꯛꯈ꯭ꯔꯕ ꯐꯥꯎꯕ ꯁꯅꯥ ꯒ꯭ꯌꯥꯟ ꯇꯥꯗ ꯉꯝꯕꯗ ꯉꯛꯅ ꯌꯦꯡꯉꯤ꯫ ꯉꯝꯕꯗꯨ ꯃꯥꯒꯤ ꯑꯁꯨꯛꯄ ꯁꯛꯐꯝꯗꯨꯗ ꯍꯪꯂꯛꯏ꯫ "ꯀꯩꯅꯣ ꯑꯗꯨ ꯌꯥꯝ ꯃꯨꯟꯅ ꯌꯦꯡꯉꯤꯗꯣ? ꯑꯩꯁꯦ ꯑꯃꯨꯛꯇ ꯎꯗ꯭ꯔꯤꯕꯣ?" ꯉꯝꯕꯅ ꯃꯉꯣꯟꯗ ꯌꯦꯡꯗꯨꯅ ꯋꯥ ꯉꯥꯡꯂꯛꯄ ꯑꯗꯨꯗ ꯋꯥꯈꯜ ꯂꯥꯛꯇꯨꯅ ꯃꯃꯥꯏꯗꯨ ꯅꯥꯀꯟꯗ ꯐꯠ ꯂꯩꯊꯣꯛꯏ꯫ ꯉꯝꯕꯁꯨ ꯃꯈꯨꯠꯇꯨ ꯈꯣꯡꯒ꯭ꯔꯥꯎ ꯄꯣꯀꯦꯠꯇ ꯍꯨꯝꯖꯤꯟꯗꯨꯅ ꯍꯪꯂꯛꯏ꯫ "ꯃꯇꯝ ꯈꯔ ꯂꯩꯔꯨꯒꯦ ꯍꯥꯏꯔꯒ ꯀꯩꯝꯇ ꯍꯥꯏꯔꯛꯇ꯭ꯔꯤꯁꯦ ꯀꯩꯅꯣ? ꯁꯤꯗ ꯁꯨꯝ ꯂꯩꯔꯒꯦ ꯍꯥꯏꯕꯒꯤ ꯃꯑꯣꯡꯂꯣ?" ꯁꯅꯥ ꯈꯨꯝꯐꯝ ꯑꯃ ꯈꯪꯗ꯭ꯔꯦ꯫ ꯇꯧꯔꯛꯏꯕ ꯉꯝꯕꯒꯤ ꯃꯇꯧꯗꯨꯅ ꯍꯦꯟꯅ ꯇꯧꯐꯝ ꯈꯪꯗꯕ ꯍꯥꯏꯕꯗꯨ ꯑꯣꯏꯍꯜꯂꯦ꯫ ꯉꯝꯕꯁꯨ ꯈꯨꯝꯃꯛꯇ꯭ꯔꯦ ꯍꯥꯏꯕꯒꯤꯔ ꯅꯃꯥꯡ ꯍꯪꯖꯤꯜꯂꯛꯏ꯫ "ꯇꯥꯗ꯭ꯔꯣ ꯑꯩꯅ ꯍꯥꯏꯁꯤꯕꯣ?" "ꯇꯥꯏꯌꯦ꯫" "ꯑꯗꯨꯗꯤ ꯈꯨꯝꯕ ꯌꯥꯗꯕ꯭ꯔꯣ?" "ꯅꯪꯒꯤ ꯅꯅꯥꯛꯇ ꯑꯩ ꯂꯩꯅꯤꯡꯗꯦ, ꯂꯩꯅꯤꯡꯗꯦ ꯍꯥꯏꯗꯅ ꯍꯥꯟꯅꯁꯨ ꯍꯥꯏꯈ꯭ꯔꯕꯗꯨꯅꯤ꯫ ꯑꯗꯨꯅ ꯑꯩ ꯁꯤꯗ ꯑꯗꯨꯝ ꯂꯩꯅꯤꯡꯉꯤ꯫ ꯑꯩ ꯁꯤꯗ ꯑꯗꯨꯝ ꯂꯩꯖꯒꯦ꯫ ꯗꯥ ꯌꯥꯏꯐꯒꯁꯨ ꯑꯩ ꯎꯅꯔꯣꯏ꯫ ꯃꯉꯣꯟꯗ ꯑꯩꯅ ꯂꯣꯟꯅ ꯆꯦꯟꯈꯤꯅꯤ ꯍꯥꯏꯕꯒꯤ ꯄꯥꯈꯠꯄꯗꯨꯁꯨ ꯂꯩꯒꯅꯨ꯫ ꯑꯩ ꯆꯦꯜꯂꯔꯣꯏ꯫ ꯑꯗꯨꯕꯨ ꯑꯩ ꯅꯪꯒꯤ ꯅꯅꯥꯛꯇ ꯂꯩꯅꯤꯡꯗꯦ꯫ ꯑꯩ ꯌꯨꯝꯁꯤꯗ ꯑꯗꯨꯝ ꯂꯩꯔꯒꯦ꯫" "ꯑꯩꯅ ꯂꯥꯛꯏꯁꯦ ꯅꯪꯒꯤ ꯑꯗꯨꯒꯤ ꯋꯥꯗꯨ ꯇꯥꯒꯦ ꯍꯥꯏꯕꯒꯤ ꯂꯥꯛꯄ ꯃꯥꯜꯂꯕꯣ?" "ꯑꯣꯏꯔꯝꯕ ꯌꯥꯏ, ꯑꯣꯏꯔꯝꯗꯕ ꯌꯥꯏ꯫ ꯑꯗꯨꯕꯨ ꯅꯪꯅ ꯑꯩ ꯅꯨꯡꯁꯤꯗꯦ ꯍꯥꯏꯕꯁꯤꯃꯗꯤ ꯃꯌꯦꯛ ꯁꯦꯡꯕꯅꯤ꯫ ꯑꯩꯕꯨ ꯅꯪꯒꯤ ꯅꯥꯛꯇ ꯅꯪꯅ ꯊꯝꯕꯒꯤ ꯃꯔꯝ ꯗꯥ ꯌꯥꯏꯐꯒ ꯑꯩꯒ ꯄꯨꯟꯈꯤꯅꯤ ꯍꯥꯏꯕꯒꯤꯅꯤ꯫ ꯑꯗꯨꯕꯨ ꯑꯩꯅ ꯍꯥꯏꯔꯤꯗꯅ ꯑꯩ ꯃꯗꯨ ꯇꯧꯔꯣꯏ ꯍꯥꯏꯅ꯫ ꯃꯁꯤꯗ ꯅꯪꯅ ꯌꯥꯅꯤꯡꯉꯣꯏꯗꯕꯒꯤ ꯃꯔꯝ ꯂꯩꯇꯦ꯫ ꯅꯪꯒ ꯑꯩꯒ ꯀꯔꯤꯒꯨꯝꯕ ꯃꯈꯜ ꯑꯃꯠꯇꯒꯤ ꯃꯔꯤ ꯂꯩꯅꯕ ꯅꯠꯇꯦ꯫ ꯁꯨꯞꯅꯒꯤ ꯑꯩꯗꯤ ꯅꯪꯒꯤ ꯈꯨꯠꯂꯥꯏꯅꯤ꯫ ꯍꯧꯖꯤꯛꯇꯤ ꯑꯩꯒꯤ ꯆꯟꯅꯐꯝ ꯅꯪꯉꯣꯟꯗ ꯂꯩꯔꯔꯣꯏ꯫ ꯑꯗꯨꯅ ꯑꯩꯒꯤ ꯏꯐꯝꯗ ꯑꯩ ꯂꯩꯖꯔꯒꯦ꯫" "ꯑꯗꯨꯗ ꯑꯩꯅ ꯍꯦꯛꯇ ꯌꯥꯔꯗ꯭ꯔꯣ?" ꯁꯅꯥ ꯉꯁꯥꯏ ꯃꯈꯩ ꯃꯃꯥꯏꯗꯨ ꯅꯥꯀꯟ ꯑꯃꯗ ꯂꯩꯊꯣꯛꯇꯨꯅ ꯍꯥꯏꯔꯝꯕꯅꯤ꯫ ꯉꯝꯕꯅ ꯁꯨꯝ ꯃꯥꯅ ꯉꯥꯡꯉꯤꯕꯗꯨ ꯇꯥꯗꯕꯤ ꯑꯣꯟꯁꯤꯟꯗꯨꯅ ꯋꯥꯍꯪ ꯑꯁꯨꯝ ꯍꯪꯖꯤꯜꯂꯛꯄ ꯑꯗꯨꯗ ꯏꯁꯨꯛ ꯁꯨꯛꯅ ꯌꯦꯡꯂꯛꯏ ꯉꯝꯕꯗ꯫ ꯉꯝꯕꯗꯤ ꯃꯈꯨꯠꯇꯨ ꯍꯨꯝꯖꯤꯟꯗꯨꯅ ꯃꯉꯣꯟꯗ ꯑꯁꯨꯛꯄ ꯃꯃꯤꯠ ꯑꯅꯤꯗꯨꯅ ꯌꯦꯡꯗꯨꯅ ꯂꯩꯔꯝꯃꯤ꯫ "ꯅꯪꯅ ꯄꯥꯝꯃꯤꯁꯦ ꯀꯩꯅꯣ?" "ꯌꯨꯝꯗ ꯅꯪꯕꯨ ꯄꯨꯕꯁꯤꯅꯤ ꯑꯩꯅ ꯍꯧꯖꯤꯛ ꯄꯥꯝꯃꯤꯁꯦ꯫" "ꯅꯪꯅ ꯑꯩꯕꯨ ꯅꯨꯡꯁꯤꯕꯁꯨ ꯅꯠꯇꯦ, ꯑꯄꯥꯝꯕ ꯄꯣꯛꯈꯤꯕꯁꯨ ꯂꯩꯕ ꯅꯠꯇꯦ꯫ ꯂꯃꯟ ꯈꯨꯝꯅꯕꯒꯤꯗꯃꯛꯇ ꯑꯩꯕꯨ ꯅꯪꯅ ꯂꯨꯍꯣꯡꯕꯅꯤ꯫ ꯑꯩꯒꯤ ꯏꯖꯠ ꯀꯩꯁꯨ ꯌꯦꯡꯗꯅ ꯅꯪꯒꯤ ꯑꯄꯥꯝꯕꯗꯣ ꯐꯪꯅꯕ ꯍꯣꯠꯅꯕꯅꯤ꯫ ꯑꯗꯨꯕꯨ ꯑꯩ ꯅꯪꯉꯣꯟꯗ ꯑꯩꯒꯤ ꯃꯥꯡꯈ꯭ꯔꯕ ꯏꯖꯠꯇꯣ ꯍꯜꯂꯨ ꯍꯥꯏꯕꯗꯤ ꯅꯠꯇꯦꯗꯅ꯫ ꯁꯨꯞꯅꯒꯤ ꯌꯨꯝꯗ ꯂꯩꯖꯒꯦ ꯍꯥꯏꯕꯅꯤ꯫ ꯃꯁꯤꯗ ꯅꯪꯅ ꯑꯁꯨꯝ ꯃꯔꯩ ꯇꯧꯕꯒꯤ ꯃꯔꯝ ꯀꯔꯤꯅꯣ? ꯅꯪ ꯑꯩꯅ ꯍꯥꯏꯁꯦ ꯌꯥꯔꯔꯣꯏꯁꯤꯔꯣ? ꯁꯅꯥ ꯌꯥꯔꯔꯣꯏ ꯍꯥꯏꯕꯒꯤ ꯃꯑꯣꯡꯗ ꯃꯃꯥꯏꯗꯨ ꯅꯥꯀꯟ ꯑꯃꯗ ꯐꯠ ꯂꯩꯊꯣꯛꯈꯤ꯫ ꯉꯝꯕ ꯁꯦꯀꯦꯟ ꯈꯔ ꯁꯅꯥꯗ ꯌꯦꯡꯂꯝꯂꯒ ꯋꯥ ꯑꯃꯠꯇ ꯍꯥꯏꯔꯝꯗꯅ ꯁꯥꯍꯨꯝ ꯑꯃꯒ ꯂꯣꯏꯅꯅ ꯀꯥꯗꯒꯤ ꯊꯣꯛꯈ꯭ꯔꯦ꯫ ꯊꯣꯡꯒꯗꯨ ꯃꯈꯣꯜ ꯈꯔ ꯊꯣꯛꯅ ꯂꯣꯟꯁꯤꯜꯂꯝꯃꯤ꯫ ꯁꯅꯥꯗꯨ ꯉꯝꯕꯅ ꯍꯦꯛ ꯊꯣꯛꯈꯤꯕꯒ, "ꯁꯛ ꯃꯇꯥꯁꯤꯒ ꯃꯤꯍꯨꯟ ꯃꯇꯥꯁꯤꯒ ꯉꯥꯎꯕꯨ ꯉꯥꯎꯕ꯭ꯔꯥ ꯈꯪꯗꯦꯅꯦ꯫ ꯃꯤꯒꯤ ꯊꯣꯡꯒꯁꯦ ꯃꯈꯣꯜ ꯊꯣꯛꯀꯩ ꯂꯣꯟꯁꯤꯜꯂꯝꯗꯅ ꯃꯣꯏ ꯃꯌꯨꯝꯒꯤ ꯊꯣꯡꯒꯤ ꯃꯑꯣꯡꯗ ꯄꯨꯔꯥ ꯀꯪꯁꯥ ꯍꯥꯏꯕ ꯍꯤꯡꯆꯥꯕꯗꯨꯅꯤ ꯁꯛꯃꯛꯅ꯫" ꯁꯣꯝꯗꯅ ꯉꯝꯕ ꯃꯈꯥꯗ ꯀꯨꯝꯊꯔꯛꯇꯨꯅ ꯂꯩꯔꯝꯂꯤꯕ ꯃꯌꯥꯝꯗꯨꯗ ꯆꯠꯂꯒꯦ ꯍꯥꯏꯕꯁꯤꯈꯛ ꯍꯥꯏꯔꯝꯂꯒ ꯑꯗꯨꯃꯛ ꯂꯥꯛꯂꯦ꯫ ꯍꯣꯇꯦꯜꯗ ꯂꯩꯍꯧꯕꯁꯤꯡꯗꯨꯗ ꯑꯁꯤꯗ ꯆꯠꯂꯦ ꯍꯥꯏꯕꯒꯤ ꯄꯥꯎ ꯑꯃꯠꯇꯁꯨ ꯍꯥꯏꯔꯝꯗꯅ ꯃꯌꯨꯝꯗ ꯑꯣꯏꯅ ꯆꯨꯝꯗ꯭ꯔꯤꯡ ꯒꯥꯔꯤꯗ ꯊꯧꯖꯤꯟꯗꯨꯅ ꯂꯥꯛꯏ꯫ ꯂꯩꯔꯝꯕ ꯃꯌꯥꯝꯗꯨꯅ ꯃꯊꯟꯇ ꯂꯥꯛꯄꯗꯨꯗ ꯂꯣꯏꯅꯈꯤꯕ ꯈꯣꯡꯂꯣꯏꯁꯤꯡꯗ ꯐꯣꯟ ꯇꯧꯗꯨꯅ ꯍꯪꯅꯕꯗꯒꯤ ꯃꯌꯥꯝꯗꯨꯁꯨ ꯌꯨꯝꯂꯣꯝꯗ ꯑꯣꯏꯅ ꯍꯜꯂꯛꯂꯒꯦ ꯍꯥꯏꯗꯨꯅ ꯍꯥꯏꯅꯔꯦ꯫ ꯉꯝꯕ ꯀꯥ ꯃꯅꯨꯡ ꯍꯦꯛ ꯌꯧꯔꯛꯄꯒ ꯂꯤꯠꯂꯤꯕ ꯀꯣꯠꯇꯨ ꯍꯥꯟꯅ ꯂꯧꯊꯣꯛꯇꯨꯅ ꯂꯥꯛꯇꯨꯅ ꯂꯪꯉꯤ꯫ ꯃꯈꯨꯠ ꯅꯥꯝꯃꯅ ꯃꯈ꯭ꯋꯥꯡ ꯃꯦꯠꯂꯒ ꯁꯣꯔꯗꯨ ꯐꯨꯏꯅ ꯐꯨꯏꯅ ꯍꯣꯟꯗꯨꯅ ꯉꯥꯏꯍꯥꯛ ꯂꯦꯞꯄꯤ꯫ ꯑꯁꯥꯎꯕꯗꯨ ꯐꯥꯊꯒꯦ ꯈꯟꯕꯅꯤ, ꯉꯝꯃꯛꯇ꯭ꯔꯗꯨꯅ ꯃꯁꯥꯒꯤ ꯃꯃꯤ ꯇꯥꯗꯨꯅ ꯂꯩꯔꯤꯕ ꯃꯤꯡꯁꯦꯜꯗꯨꯗ ꯆꯪꯁꯤꯟꯗꯨꯅ ꯀꯤꯟꯅ ꯊꯤꯜꯂꯤ꯫ ꯃꯤꯡꯁꯦꯜ ꯑꯆꯧꯕꯗꯨ ꯄꯨꯡꯆꯥꯏ ꯆꯥꯏꯗꯨꯅ ꯐ꯭ꯂꯣꯔ ꯃꯊꯛꯇꯨꯗ ꯇꯥꯏ꯫ ꯃꯈꯨꯠꯇꯨꯁꯨ ꯏ ꯊꯣꯛꯑꯕꯅꯤ, ꯑꯗꯨꯕꯨ ꯉꯝꯕ ꯃꯃꯤꯠꯇꯨ ꯑꯉꯥꯎꯕ ꯅꯣꯡꯁꯥꯅ ꯃꯆꯤꯟꯖꯥꯛ ꯊꯤꯔꯛꯄꯒꯨꯝ ꯀꯣꯏꯅ ꯀꯣꯏꯌꯦꯡ ꯌꯦꯡꯂꯛꯏ꯫ ꯀꯥꯒꯤ ꯀꯥꯆꯤꯟ ꯑꯣꯏꯔꯞ ꯑꯣꯏꯔꯞꯅ ꯂꯩꯔꯤꯕ ꯒꯝꯂꯥꯁꯤꯡꯗꯨꯗ ꯑꯃꯨꯛ ꯇꯥꯏꯅꯕ ꯍꯧꯔꯛꯏ꯫ ꯂꯣꯏꯔꯦ, ꯀꯥꯗꯨ ꯉꯥꯏꯍꯥꯛꯇꯨꯗ ꯑꯐꯪ ꯑꯐꯪꯕ ꯂꯪꯈꯥꯏꯗꯨꯅ ꯄꯨꯡꯆꯥꯏ ꯆꯥꯏꯔꯦ꯫ ꯀꯥꯏ ꯇꯣꯏꯕꯒꯤ ꯃꯈꯣꯜ ꯃꯌꯥꯝ ꯃꯔꯛꯇꯨꯗ ꯏꯃꯨꯡꯗꯨꯗ ꯂꯩꯔꯝꯕ ꯃꯌꯥꯝꯗꯨ ꯃꯆꯤ ꯃꯆꯤ ꯇꯨꯃꯤꯟ ꯇꯨꯃꯤꯟ ꯂꯦꯞꯇꯨꯅ ꯂꯩꯅꯩ꯫ ꯇꯣꯝꯊꯤꯟꯈꯣꯏꯒꯤ ꯀꯥꯡꯕꯨꯁꯨ ꯐꯠ ꯐꯠ ꯄꯥꯏꯁꯤꯟꯅꯔꯛꯏ꯫ ꯂꯝꯕꯤꯗ ꯂꯥꯛꯅ ꯂꯥꯛꯅ ꯀꯥꯗ ꯋꯥꯔ ꯍꯧꯈ꯭ꯔꯦ ꯍꯥꯏꯗꯨꯅ ꯄꯥꯎ ꯂꯥꯛꯄꯅ ꯒꯥꯔꯤꯗꯨ ꯈꯔ ꯍꯦꯟꯅ ꯌꯥꯡꯅ ꯊꯧꯔꯛꯑꯕꯅꯤ꯫ ꯇꯣꯝꯊꯤꯟꯒ ꯂꯣꯏꯅꯅ ꯄ꯭ꯔꯦꯝꯗꯨ ꯉꯝꯕꯒꯤ ꯀꯥꯗ ꯀꯥꯈꯠꯂꯛꯏ꯫ "ꯍꯧꯔꯦꯗꯅ, ꯉꯁꯤꯅ ꯑꯃꯨꯛ ꯀꯅꯥꯒ ꯋꯥꯏꯅꯔꯛꯄꯖꯥꯠꯅꯣ ꯈꯪꯗꯦꯃꯤ꯫" ꯇꯧꯔꯤꯕ ꯃꯌꯥꯝꯗꯨ ꯎꯕꯗ ꯄ꯭ꯔꯦꯝꯗꯨ ꯌꯥꯔꯛꯇ ꯉꯪꯗꯨꯅ ꯃꯨꯔꯨꯝ ꯃꯨꯔꯨꯝ ꯁꯣꯜꯂꯤ꯫ ꯇꯣꯝꯊꯤꯟꯗꯨ ꯄꯩꯔꯞ ꯄ꯭ꯔꯦꯝꯗ ꯌꯦꯡꯂꯝꯂꯒ ꯉꯝꯕꯅ ꯂꯦꯞꯂꯤꯕꯗꯨꯒꯤ ꯃꯅꯥꯛꯇ ꯆꯪꯁꯤꯜꯂꯤ꯫ ꯉꯝꯕ ꯃꯈꯨꯠꯇꯨ ꯏ ꯇꯥꯅ ꯃꯃꯤꯠꯇꯨ ꯀꯣꯏꯂꯩ ꯂꯩꯗꯨꯅ ꯌꯦꯡꯉꯤ꯫ "ꯇꯝꯕ꯫" "ꯆꯪꯉꯛꯀꯅꯨ꯫ ꯑꯩꯒꯤ ꯅꯥꯛꯇ ꯀꯅꯥꯝ ꯆꯪꯒꯅꯨ!" ꯀꯟꯅ ꯍꯦꯛꯇ ꯂꯥꯎꯔꯛꯏ ꯉꯝꯕꯗꯨ꯫ ꯄ꯭ꯔꯦꯝꯗꯤ ꯂꯦꯡꯖꯨꯝ ꯑꯅꯤꯗꯨ ꯍꯥꯏꯐꯦꯠꯄꯨ ꯏꯟꯈꯠꯂꯤ ꯈꯪꯕꯗ ꯇꯣꯝꯊꯤꯟꯗꯨ ꯏꯪꯊꯅ ꯍꯪꯂꯛꯏ꯫ "ꯄ꯭ꯔꯣꯕ꯭ꯂꯦꯝꯗꯨ ꯑꯩꯈꯣꯏꯗ ꯍꯥꯏꯕꯤꯌꯨ ꯗꯝꯕ꯫" ꯉꯝꯕ ꯃꯃꯤꯠ ꯏꯉꯥꯡ ꯉꯥꯡꯅ ꯇꯣꯝꯊꯤꯟꯗ ꯌꯦꯡꯂꯛꯏ꯫ ꯇꯣꯝꯊꯤꯟꯗꯨ ꯃꯉꯛꯇꯨ ꯍꯥꯏꯐꯦꯠ ꯅꯣꯟꯊꯗꯨꯅ ꯂꯩ꯫ ꯊꯣꯛꯄꯁꯨ ꯇꯧꯗꯦ, ꯌꯦꯡꯉꯛꯄꯁꯨ ꯇꯧꯗꯦ꯫ ꯊꯣꯡꯖꯤꯟꯗ ꯂꯦꯞꯂꯤꯕ ꯄ꯭ꯔꯦꯝꯅ ꯉꯝꯕꯒꯤ ꯃꯤꯠꯌꯦꯡꯗꯨꯗ ꯃꯃꯤꯠꯇꯨ ꯅꯥꯀꯟꯗ ꯀꯣꯏꯑꯣꯠ ꯑꯣꯠꯇꯨꯅ ꯌꯦꯡꯂꯒ ꯂꯩ꯫ ꯇꯣꯝꯊꯤꯟꯁꯨ ꯌꯥꯔꯔꯣꯏ ꯈꯟꯗꯨꯅ ꯃꯄꯥꯟꯗ ꯄ꯭ꯔꯦꯝꯒ ꯂꯣꯏꯅꯅ ꯊꯣꯔꯛꯂꯦ꯫ ꯃꯅꯤꯗ ꯐꯣꯟ ꯇꯧꯗꯨꯅ ꯉꯝꯕꯒꯤ ꯍꯧꯖꯤꯛ ꯂꯩꯔꯤꯕ ꯀꯟꯗꯤꯁꯟꯗꯨ ꯍꯥꯏꯗꯨꯅ ꯈꯪꯍꯟꯈ꯭ꯔꯦ꯫ ꯇꯁꯦꯡꯅ ꯉꯝꯕ ꯐꯥꯅ ꯄꯨꯅꯕ ꯌꯥꯗꯕ ꯃꯑꯣꯡ ꯑꯃꯗ ꯇꯧꯔꯛꯈ꯭ꯔꯦ꯫ ꯀꯅꯥꯅꯁꯨ ꯆꯪꯉꯨꯕ ꯌꯥꯗ꯭ꯔꯦ꯫